ꯃꯦꯗꯥꯝꯒꯤ ꯐꯤꯖꯤ 14ꯁꯨꯕ ꯇꯥꯡꯀꯛ ꯇꯥꯃꯤꯟꯅꯔꯁꯤ꯫ ꯍꯥꯟꯅꯗꯒꯤ ꯈꯗꯥꯡ ꯈꯔ ꯂꯤꯡꯕꯒ ꯈꯔ ꯄꯥꯏꯁꯤꯟꯈꯤꯕꯒ ꯀꯗꯥꯏ ꯀꯗꯥꯏꯗꯒꯤ ꯊꯣꯔꯛꯄꯅꯣ ꯃꯥꯅ ꯊꯣꯛꯄ ꯄꯉꯥꯡꯗ ꯉꯥꯡꯕ ꯍꯧꯔꯛꯂꯝꯃꯤ꯫ ꯖꯣꯔꯖꯅ, "ꯑꯗꯨꯒꯅꯦ, ꯃꯥꯏ ꯂꯣꯀꯦꯜ ꯗꯁꯕꯤꯟꯗ ꯃꯈꯨꯠ ꯍꯟꯍꯟꯗꯅ ꯃꯕꯨꯛ ꯊꯟꯅꯕ ꯀꯣꯌꯨꯝ ꯍꯨꯝꯕ ꯍꯨꯏ ꯑꯃꯣꯠꯄꯗꯣ ꯍꯨꯏꯖꯥꯎ ꯑꯩꯅ ꯇꯥꯟꯅ ꯇꯥꯟꯅ ꯂꯥꯛꯇ꯭ꯔꯤꯉꯩ ꯊꯨꯅ ꯈꯣꯡꯐꯝ ꯍꯟꯗꯣꯛꯑꯣ ꯍꯥꯏꯀꯣ꯫" ꯑꯦꯔꯣꯟꯅ ꯃꯈꯨꯠ ꯈꯔ ꯋꯥꯡꯅ ꯊꯥꯡꯒꯠꯂꯒ ꯈꯨꯕꯥꯛ ꯈꯨꯔꯛꯏ꯫ "ꯌꯥꯏ, ꯌꯥꯏ, ꯑꯗꯨ ꯌꯥꯏ꯫" ꯇꯥꯝꯅꯥꯅ, "ꯊꯝꯃꯒꯦ ꯑꯩ꯫" ꯖꯣꯔꯖꯅ, "ꯌꯥꯔꯣꯏ ꯊꯝꯕ꯫ ꯑꯗꯨꯒꯤ ꯍꯨꯏꯗꯣ ꯁꯤꯊꯔꯛꯄꯒꯤ ꯊꯝꯅꯤꯡꯉꯛꯏꯔꯣ?" ꯕꯣꯔꯤꯁꯅ ꯐꯣꯟꯗꯨ ꯇꯥꯞ ꯃꯨꯜꯂꯒ ꯃꯨꯠꯇ ꯊꯝꯈ꯭ꯔꯦ꯫ ꯑꯗꯨꯒ ꯖꯣꯔꯖꯇ ꯍꯥꯏꯔꯛꯏ, "ꯅꯌꯨꯝꯗ ꯊꯤꯜꯂꯒꯦ ꯂꯥꯛꯑꯣ꯫" ꯑꯦꯔꯣꯟꯅ, "ꯍꯥꯏꯒꯨꯝꯗꯅ ꯄꯨꯡꯁꯦ ꯊꯦꯡꯉꯦ ꯏꯇꯥꯎꯕꯤ꯫" ꯑꯗꯨꯁꯨ ꯑꯗꯨꯝ ꯌꯥꯔꯝꯃꯤ꯫ ꯍꯧꯒꯠꯂꯛꯂꯒ ꯊꯣꯔꯛꯂꯦ꯫ ꯖꯣꯔꯖꯇꯨ ꯌꯨ ꯊꯛꯄ ꯍꯩꯇꯦ꯫ ꯉꯥꯎꯕꯅ ꯍꯥꯜꯂꯤ꯫ ꯑꯗꯨꯅ ꯌꯥꯝ ꯊꯛꯇ꯭ꯔꯁꯨ ꯑꯗꯨꯝ ꯉꯥꯎꯔꯕꯅꯤ ꯃꯥꯗꯤ꯫ ꯑꯦꯔꯣꯟꯒꯤ ꯒꯥꯔꯤꯗ ꯄꯨꯟꯅ ꯀꯥꯈꯠꯂꯛꯂꯦ꯫ ꯕꯣꯔꯤꯁꯅ ꯒꯥꯔꯤ ꯊꯧꯏ, ꯑꯦꯔꯣꯟꯅ ꯖꯣꯔꯖꯀꯅ ꯃꯅꯤꯡꯗ ꯇꯣꯡꯂꯤ꯫ ꯕꯣꯔꯤꯁꯅ, "ꯑꯩꯁꯤꯕꯨ ꯗ꯭ꯔꯥꯏꯚꯔꯒꯤ ꯇꯥꯏꯞꯇ ꯅꯕꯥꯅꯤꯅ ꯃꯅꯤꯡꯗꯒ ꯇꯣꯡꯉꯤꯅꯦ꯫" ꯑꯦꯔꯣꯟꯅ, "ꯗ꯭ꯔꯥꯏꯚꯔ ꯑꯣꯏꯗꯅ ꯒꯥꯔꯤ ꯊꯧꯔꯤꯁꯤꯃꯛꯇꯗ ꯗ꯭ꯔꯥꯏꯚꯔꯒꯤ ꯇꯥꯏꯞꯇ ꯑꯩ꯫ ꯅꯪꯒꯤꯁꯤꯗꯤ ꯃꯦꯠꯀꯤ ꯑꯣꯖꯥ ꯆꯪꯉꯤꯉꯩ ꯑꯪꯀꯒꯤ ꯑꯣꯖꯥ ꯆꯪꯍꯜꯂꯛꯑꯣ ꯍꯥꯏꯕꯒ ꯆꯞ ꯃꯥꯟꯅꯩ꯫" ꯕꯣꯔꯤꯁꯅ, "ꯀꯔꯤ ꯄ꯭ꯔꯃꯥꯟꯅꯣ? ꯃꯔꯣꯜ ꯃꯔꯤꯁꯨ ꯑꯃꯠꯇ ꯁꯝꯅꯗꯦ ꯅꯣꯏꯁꯤꯗꯤꯕ꯫" ꯖꯣꯔꯖꯇꯤ ꯔꯥꯒ ꯑꯃꯗ ꯏꯁꯩꯕꯨ ꯁꯛꯂꯛꯏ꯫ ꯍꯪꯖꯒꯦ ꯅꯅꯥꯛꯇ ꯇꯣꯏꯅ ꯅꯪꯕꯨ ꯌꯦꯡꯖꯒꯦ ꯂꯣꯟꯅ ꯂꯣꯟꯅ ꯂꯣꯟꯅ꯫ ꯑꯦꯔꯣꯟꯅ ꯕꯦꯛꯒ꯭ꯔꯥꯎꯟꯒꯤ ꯇꯞꯊꯔꯒ ꯁꯛꯄꯒꯨꯝ ꯁꯛꯂꯛꯏ꯫ ꯕꯣꯔꯤꯁꯅ ꯏꯇꯞ ꯇꯞꯅ, "ꯁ꯭ꯋꯥꯏꯗ ꯍꯨꯟꯗꯣꯛꯑꯝꯃꯨꯔꯣ? ꯇꯥꯅꯤꯡꯗꯦ, ꯔꯟꯕꯤꯔ ꯊꯧꯅꯥꯒ ꯂꯣꯏ ꯀꯞꯄꯅꯤ꯫" ꯑꯦꯔꯣꯟꯅ, "ꯔꯟꯕꯤꯔ ꯊꯧꯅꯥꯗꯣ ꯑꯩꯅ ꯏꯁꯩ ꯁꯛꯑꯝꯗꯕꯩ ꯐꯥꯎꯈ꯭ꯔꯤꯅꯤ꯫ ꯑꯩꯅꯒ ꯁꯛꯑꯝꯃꯗꯤ ꯀꯥꯏꯗꯩ ꯐꯥꯎꯕꯅꯣꯗ? ꯃꯥꯗ ꯅꯠꯇꯦꯅꯦ, ꯃꯅꯤꯄꯨꯔꯒ ꯍꯥꯏꯔꯣꯏ, ꯏꯟꯗꯤꯌꯥꯗ ꯁꯤꯡꯒꯔ ꯑꯃꯠꯇ ꯐꯥꯎꯕ ꯉꯝꯃꯣꯏ꯫" ꯕꯣꯔꯤꯁꯅ, "ꯅꯪꯅ ꯏꯁꯩ ꯁꯛꯑꯝꯗ꯭ꯔꯤꯁꯦ ꯌꯥꯝ ꯐꯔꯕꯅꯤ꯫ ꯀꯂꯥꯁꯦ ꯃꯨꯠꯂꯝꯗꯣꯏꯅꯤ ꯅꯪꯅ ꯍꯦꯛ ꯏꯁꯩ ꯁꯛꯑꯝꯕꯗ꯫" ꯖꯣꯔꯖꯅ, "ꯏꯁ, ꯁꯛꯁꯨ ꯐꯖ, ꯑꯥꯔꯇꯤꯁꯁꯨ ꯑꯃꯨꯛ ꯑꯣꯏꯔꯗꯤ ꯀꯥꯏꯗꯩ ꯂꯩꯁꯥꯕꯤ ꯃꯌꯥꯝꯁꯦ ꯁꯤꯔꯣꯏꯗ꯭ꯔꯣ? ꯂꯩꯁꯥꯕꯤ ꯃꯌꯥꯝꯒꯤ ꯁꯨꯁꯥꯏꯠꯀꯤ ꯔꯦꯁꯄꯣꯟꯁꯤꯕꯤꯂꯤꯇꯤ ꯄꯨꯕ ꯉꯝꯃꯣꯏ ꯑꯩ꯫" ꯑꯦꯔꯣꯟꯅ, "ꯁꯛ ꯐꯖꯕꯤ ꯃꯊꯥ ꯌꯥꯝ ꯁꯥꯔꯤꯀꯥꯟꯁꯤꯗꯅꯦ, ꯑꯥꯔꯇꯤꯁ ꯑꯃꯨꯛ ꯑꯣꯏꯁꯤꯜꯂꯗꯤ ꯑꯩꯈꯣꯏꯕꯨ ꯃꯊꯥ ꯃꯌꯥꯝꯅ ꯍꯥꯠꯂꯣꯏꯗ꯭ꯔꯣ?" ꯉꯥꯡꯅ ꯉꯥꯡꯅꯗꯅ ꯌꯨꯝ ꯌꯧꯔꯛꯂꯦ꯫ ꯖꯣꯁꯇꯨ ꯊꯣꯡꯒꯥꯜꯗ ꯑꯣꯏꯅ ꯈꯥꯝꯍꯜꯂꯝꯃꯤ꯫ ꯒꯦꯠ ꯃꯅꯨꯡ ꯊꯧꯖꯤꯜꯍꯟꯗꯦ, ꯀꯨꯝꯊꯔꯛꯏ꯫ ꯒꯥꯔꯤꯒꯤ ꯊꯣꯡꯗꯣ ꯒꯝ ꯊꯤꯡꯖꯤꯜꯂꯤ꯫ ꯒꯥꯔꯤꯗꯨꯗ ꯑꯣꯟꯁꯤꯜꯂꯒ ꯁꯦꯂ꯭ꯌꯨꯠꯀ ꯇꯧꯁꯤꯜꯂꯤ꯫ "ꯂꯩꯍꯧꯔꯦ ꯏꯇꯥꯎꯕꯤ꯫" ꯑꯦꯔꯣꯟꯅ, "Bye, see you tomorrow." ꯊꯧꯈ꯭ꯔꯦ꯫ ꯃꯥꯁꯨ ꯃꯁꯥ ꯑꯃꯨꯛ ꯆꯨꯝꯅ ꯐꯖꯅ ꯁꯦꯝꯃꯒ ꯒꯦꯠ ꯃꯅꯨꯡꯂꯣꯝꯗ ꯊꯤꯟꯒꯦ ꯇꯧꯕꯗ ꯍꯥꯡꯗꯨꯅ ꯂꯩꯔꯝꯃꯤ꯫ "ꯑꯩꯅ ꯒꯦꯠꯁꯦ ꯂꯣꯜꯂꯝꯃꯨ ꯍꯥꯏꯔꯒ ꯑꯩꯈꯣꯏ ꯄꯂꯦꯝꯁꯤꯗꯤꯕ꯫" ꯃꯅꯨꯡ ꯆꯪꯉꯛꯂꯒ ꯒꯦꯠꯇꯨ ꯊꯤꯡꯖꯤꯜꯂꯝꯃꯤ꯫ ꯌꯨꯝꯂꯣꯝꯗ ꯑꯃꯨꯛ ꯆꯪꯉꯛꯏ꯫ ꯇꯨꯃꯤꯟꯅ ꯃꯈꯣꯟ ꯊꯣꯛꯍꯟꯗꯕꯤ ꯃꯥꯒꯤ ꯀꯥ ꯃꯅꯨꯡ ꯆꯪꯁꯤꯜꯂꯛꯂꯦ꯫ ꯐꯃꯨꯡꯗ ꯒꯤꯠ ꯐꯝꯊꯔꯒ ꯄꯨꯡ ꯌꯦꯡꯒꯦ ꯇꯧꯕꯗ ꯃꯦꯗꯥꯝꯗꯤ ꯂꯥꯏꯟꯗ ꯂꯩꯔꯝꯃꯤ꯫ ꯃꯨꯠꯇ ꯂꯩꯕꯗꯨꯁꯨ ꯎꯔꯛꯂꯦ꯫ ꯃꯨꯠ ꯑꯣꯟ ꯇꯧꯔꯒ ꯅꯥꯀꯣꯡꯗ ꯍꯥꯞꯄꯤ꯫ ꯅꯤꯁꯥꯁꯨ ꯈꯔ ꯍꯜꯂꯛꯂꯦ꯫ "ꯃꯦꯗꯥꯝ ꯀꯣꯜ ꯇꯧꯔꯛꯄꯕꯨ ꯀꯩ ꯂꯩꯔꯒꯦ?" "ꯑꯦ, ꯃꯥꯅ ꯈꯩ ꯇꯧꯔꯛꯑꯒ ꯌꯥꯝ ꯉꯝꯃꯤ ꯁꯤ ꯃꯤꯁꯦ꯫" ꯖꯣꯁꯇꯤ ꯉꯁꯥꯏ ꯉꯥꯎꯔꯤ ꯉꯥꯎꯔꯤ ꯉꯥꯡꯈꯤꯕ ꯃꯌꯥꯝꯗꯣ ꯀꯥꯎꯊꯣꯛꯄꯒꯨꯝ ꯍꯥꯏꯔꯛꯏ꯫ "ꯄꯣꯀꯦꯠꯇ ꯍꯥꯞꯆꯤꯟꯕꯗ ꯁꯣꯏꯈꯤꯕ ꯑꯣꯏꯔꯝꯃꯅꯤ꯫" ꯁꯥꯎꯅꯤꯡꯕꯗꯤ ꯂꯥꯏꯔꯗꯅ ꯅꯣꯛꯅꯤꯡꯕ ꯑꯃ ꯌꯥꯎꯔꯕꯅꯤ꯫ "ꯀꯥꯏ ꯂꯩꯔꯤꯅꯣ ꯅꯪ?" "ꯌꯨꯝꯗ ꯍꯜꯂꯛꯏ꯫" "ꯀꯥꯏ ꯆꯠꯂꯨꯏꯕ?" "ꯏꯃꯥꯟꯅꯕꯩꯗ꯫" "ꯀꯩꯗꯧꯕꯅꯣ? ꯀꯅꯥꯒꯤꯗꯅꯣ? ꯀꯩ ꯀꯩ ꯆꯥꯁꯤꯟ ꯊꯛꯆꯤꯜꯂꯛꯀꯦ? ꯍꯥꯏꯔꯛꯑꯣ꯫ ꯄ꯭ꯔꯥꯏꯚꯦꯠ ꯂꯥꯏꯐꯇ ꯈꯨꯠ ꯊꯤꯡꯖꯤꯟꯅꯔꯣꯏꯁꯦ꯫ ꯑꯩ ꯁꯥꯎꯔꯛꯇ꯭ꯔꯤꯉꯩ ꯍꯥꯏꯔꯛꯑꯣ ꯊꯨꯅ꯫ ꯀꯣꯜꯁꯦ ꯅꯪꯅ ꯇꯧꯔꯛꯑꯕꯅꯤꯅ ꯑꯩꯁꯨ ꯍꯪꯉꯛꯏꯅꯦ꯫ ꯅꯪꯉꯣꯟꯗ ꯀꯅꯥ ꯇꯧꯔꯛꯑꯣ ꯍꯥꯏꯒꯦ?" "ꯏꯃꯥꯟꯅꯕ ꯕꯣꯔ ꯍꯣꯏꯗ ꯄꯨꯜꯂꯨꯕ꯫ ꯃꯥꯒꯤ ꯔꯨꯝ ꯔꯪ ꯇꯧꯕ ꯃꯆꯦꯠ ꯑꯃ ꯋꯥꯠꯄ ꯇꯧꯁꯤꯟꯕꯤꯔꯝꯃꯦ꯫ ꯑꯗꯨꯒ ꯌꯦꯟ ꯊꯣꯡꯕ ꯆꯥꯔꯛꯏ꯫ ꯊꯛꯄꯤ ꯇꯧꯁꯤ ꯍꯥꯏꯔꯛꯏ꯫ ꯑꯗꯩ ꯑꯩ ꯊꯛꯆꯔꯣꯏ, ꯊꯛꯑꯗꯤ ꯐꯔꯛ ꯌꯥꯝ ꯇꯥꯏ ꯍꯥꯏꯕꯅꯤ, ꯌꯥꯔꯛꯇ꯭ꯔꯦ꯫" "ꯑꯣ, ꯒ꯭ꯌꯥꯅꯦꯁꯣꯔ ꯑꯃ ꯌꯨ ꯊꯛꯑꯗꯤ ꯐꯨꯅꯤꯡ ꯁꯣꯔ ꯑꯣꯜꯂꯛꯀꯗꯧꯔꯦ꯫ ꯅꯤꯁꯥ ꯕ꯭ꯔꯦꯛ ꯐꯥꯕ ꯉꯝꯗ꯭ꯔꯗꯤ ꯀꯩꯒꯤ ꯊꯛꯏꯅꯣ?" "ꯄꯨꯜꯂꯃꯤꯅ ꯊꯛꯁꯤ ꯁꯤꯅꯤ꯫ ꯑꯩꯈꯣꯏꯁꯨ ꯏꯟꯈꯠꯂꯛꯄ ꯑꯉꯥꯡꯗꯤ ꯅꯠꯇꯦ, ꯉꯥꯎꯁꯤꯟꯅꯒꯦ ꯊꯛꯄꯁꯨ ꯅꯠꯇꯦ꯫ ꯅꯣꯡ ꯐꯥꯗꯣꯛꯁꯨ ꯅꯨꯡꯉꯥꯏꯊꯣꯛꯇ꯭ꯔꯗꯤ ꯀꯩꯅꯣ꯫ ꯑꯗꯣ ꯌꯥꯝ ꯊꯛꯂꯛꯇꯦꯗ, ꯈꯖꯤꯛꯈꯛꯅꯤ, ꯑꯗꯨꯒꯤ ꯉꯥꯎꯗ꯭ꯔꯤꯅꯤ꯫" "ꯍꯣꯏ, ꯌꯥꯝ ꯉꯥꯎꯗꯦꯗ꯫ ꯉꯁꯥꯏꯗꯩ ꯉꯥꯡꯈꯤ ꯃꯌꯥꯝꯗꯣ ꯑꯗꯨꯅ ꯁꯥꯈꯤꯅꯤ꯫ ꯑꯗꯣ ꯃꯦꯗꯥꯝ, "ꯑꯩꯁꯦ ꯃꯦꯗꯥꯝꯗ ꯀꯩꯅꯣꯝ ꯍꯪꯒꯦ, ꯌꯥꯝ ꯕꯦꯕꯥꯔ ꯀꯥꯏꯕ ꯇꯥꯔꯗ꯭ꯔꯥ?" "ꯍꯌꯦꯡ ꯐꯖꯅ ꯍꯪꯉꯣ꯫" "ꯌꯥꯔꯣꯏ, ꯍꯧꯖꯤꯛ ꯍꯪꯒꯦ꯫" "ꯀꯩꯅꯣ ꯍꯥꯏꯔꯛꯑꯣ꯫" "ꯍꯤꯡꯆꯥꯕꯤꯒꯤ ꯃꯤꯍꯨꯜ ꯄꯥꯜꯂꯤꯁꯦ ꯀꯃꯥꯏꯅ ꯇꯧꯔꯤꯅꯣ ꯍꯪꯒꯦ ꯇꯧꯕ꯫" "ꯒꯨꯗ ꯅꯥꯏꯠ, ꯑꯩ ꯇꯨꯝꯃꯦ꯫" ꯀꯣꯜꯗꯨ ꯁꯠ ꯀꯛꯊꯠꯂꯒ ꯅꯥꯀꯟꯗ ꯊꯝꯈ꯭ꯔꯒ ꯃꯇꯣꯝꯇꯁꯨ ꯅꯣꯛꯏ꯫ ꯒ꯭ꯌꯥꯟ ꯌꯥꯝ ꯇꯥꯕ ꯅꯨꯄꯥꯁꯤ ꯌꯨ ꯉꯥꯎꯔꯗꯤ ꯑꯁꯨꯛ ꯌꯥꯝꯅ ꯐꯔꯛ ꯇꯥꯕ꯭ꯔꯥ ꯈꯜꯂꯛꯏ꯫ ꯌꯦꯡꯂꯝꯕ ꯐꯤꯜꯝꯗꯣ ꯃꯈꯥ ꯆꯠꯊꯔꯒ ꯌꯦꯡꯕ ꯍꯧꯈ꯭ꯔꯦ꯫ ꯌꯦꯡꯅ ꯌꯦꯡꯅ ꯐꯤꯜꯝꯗꯨꯗꯗꯤ ꯈꯣꯏꯖꯪꯗ꯭ꯔꯕꯅꯤꯅ ꯐꯤꯜꯝꯗꯨꯒꯤ ꯁꯦꯠꯁꯤꯟꯗꯁꯨ ꯃꯥꯗꯤ ꯑꯗꯨꯝ ꯅꯣꯛꯈ꯭ꯔꯕꯅꯤ꯫ ꯕꯣꯔꯤꯁꯀꯤ ꯂꯨꯍꯣꯡꯕ ꯅꯨꯃꯤꯠꯇꯣ ꯖꯣꯁꯁꯨ ꯁꯨꯇꯤ ꯂꯧꯏ꯫ ꯑꯦꯔꯣꯟꯅ ꯉꯟꯇꯥꯅ ꯕꯣꯔꯤꯁ ꯍꯣꯏꯗ ꯂꯥꯛꯑꯒ ꯊꯕꯛ ꯏꯪꯈꯥꯡ ꯑꯇꯩ ꯑꯇꯩ ꯂꯣꯏꯁꯤꯟꯕꯤꯔꯝꯃꯤ꯫ ꯎꯄꯨ ꯀꯥꯡꯊꯣꯜ ꯂꯧꯕ ꯆꯠꯄꯗꯨꯁꯨ ꯌꯥꯎꯅꯕ ꯑꯃꯗꯤ ꯆꯠꯅꯕ ꯒꯥꯔꯤꯅꯆꯤꯡꯕ ꯁꯤꯜ ꯂꯥꯡꯉꯤ꯫ ꯃꯀꯨꯞ ꯃꯇꯥ ꯈꯛꯇꯅꯤ ꯂꯧꯕ ꯆꯠꯀꯗꯧꯔꯤꯕꯗꯣ꯫ ꯐꯃꯨꯡꯒ ꯑꯇꯩ ꯎꯄꯨꯁꯤꯡꯒꯗꯤ ꯕꯣꯔꯤꯁꯅ ꯃꯁꯥꯅ ꯌꯨꯝꯗ ꯁꯥꯕꯗ ꯂꯣꯏꯅ ꯑꯦꯇꯦꯆ ꯇꯧꯈ꯭ꯔꯕꯅꯤ꯫ ꯖꯣꯔꯖꯀ ꯕꯣꯔꯤꯁꯀꯒꯤ ꯃꯅꯥꯛ ꯆꯪꯁꯤꯜꯂꯛꯂꯒ ꯑꯦꯔꯣꯟꯅ ꯍꯥꯏꯔꯛꯏ, "ꯑꯎꯟꯄꯣꯠ ꯂꯧꯕ ꯆꯠꯅꯕ ꯇꯧꯔꯁꯦ, ꯒꯥꯔꯤ ꯂꯥꯛꯑ ꯈꯥꯝ ꯂꯩꯔꯦ ꯒꯦꯠꯇ꯫" ꯖꯣꯔꯖꯅ, "ꯍꯣꯏ, ꯍꯣꯏ, ꯑꯁ ꯇꯜꯂꯦ ꯊꯕꯛ ꯃꯌꯥꯝꯁꯦ꯫ ꯍꯣꯔꯦꯟ ꯂꯨꯍꯣꯡ ꯆꯠꯄꯗ ꯋꯥꯃꯟꯗꯅ ꯀꯨꯆꯨ ꯊꯣꯛꯑꯔꯣꯏ, ꯁꯛ ꯂꯣꯏ ꯊꯤꯖꯤꯜꯂꯅꯤ꯫" ꯑꯦꯔꯣꯟꯅ, "ꯌꯥꯔꯦ, ꯈꯗꯥꯡ ꯊꯥꯗꯗꯅ ꯂꯩꯔꯅꯨ, ꯊꯨꯅ ꯆꯠꯁꯤꯜꯂꯛꯑꯣ꯫ ꯀꯩꯅꯥ ꯂꯨꯍꯣꯡꯕꯩ ꯂꯩ ꯂꯦꯡꯕ ꯂꯣꯏꯈ꯭ꯔꯗꯤ ꯃꯃꯥꯟꯅꯕꯤ ꯑꯝꯇ ꯂꯩꯔꯝꯃꯔꯣꯏ꯫ ꯂꯩꯁꯥꯕꯤ ꯎꯗ꯭ꯔꯗꯤ ꯊꯕꯛ ꯁꯨꯅꯤꯡꯗꯦꯕ꯫ ꯑꯎꯟꯄꯣꯠ ꯂꯧꯕ ꯆꯠꯂꯒ ꯃꯣꯔꯥ ꯃꯆꯥ ꯑꯃꯐꯥꯎ ꯊꯥꯡꯕ ꯌꯥꯎꯖꯔꯣꯏꯀꯣ꯫" ꯖꯣꯁꯅ ꯕꯣꯔꯤꯁꯇ ꯑꯣꯟꯁꯤꯜꯂꯒ ꯂꯛꯅꯔꯛꯏ, "ꯅꯆꯜ ꯅꯨꯄꯤꯗꯣ ꯄꯤꯈ꯭ꯔꯣ, ꯃꯤ ꯅꯨꯄꯤ ꯐꯪꯗꯕꯩ ꯋꯥꯕꯅ ꯂꯣꯏꯔꯦ꯫" ꯅꯤꯉꯣꯜꯁꯨ ꯇꯥꯔꯨꯔ ꯃꯥꯜꯂꯦ, ꯁꯞꯇ꯭ꯔ ꯑꯃ ꯌꯥꯎꯔꯒ ꯆꯣꯡꯁꯤꯜꯂꯛꯏ꯫ "ꯀꯔꯤ? ꯀꯦꯁ ꯆꯦꯟꯅꯕ ꯅꯨꯄꯥꯁꯤꯗ ꯂꯩꯔꯣꯏ? ꯅꯣꯏ ꯑꯍꯨꯝꯒꯨꯝꯕ ꯅꯨꯄꯥꯗꯗꯤ ꯊꯨꯡꯖꯔꯣꯏꯅ ꯅꯨꯡꯇꯤꯒꯤ ꯇꯨꯝꯃꯝꯗꯥꯏꯗ ꯂꯥꯏ ꯅꯤꯡꯉꯤꯅꯦ, ꯈꯪꯉꯕꯣ?" ꯑꯦꯔꯣꯟꯅ, "ꯃꯁꯤ ꯑꯉꯥꯡꯁꯦ, ꯃꯁꯤ ꯃꯆꯤꯟ ꯈꯨꯀꯟꯁꯦ ꯊꯥꯖꯤꯜꯂꯝꯃꯗꯤ ꯅꯪ ꯍꯅꯨꯃꯥꯟ ꯑꯣꯟꯅꯤ꯫" ꯅꯤꯉꯣꯜꯁꯨ ꯁꯨꯒꯠꯁꯤꯜꯂꯛꯏ꯫ "ꯃꯦ, ꯊꯥꯔꯣꯍꯦ꯫ ꯅꯔꯟ ꯆꯠꯆꯨꯝꯗꯦ ꯍꯥꯏꯕꯕꯨ ꯍꯥꯏꯕꯤꯕꯅꯤ ꯀꯩꯅꯣ꯫ ꯁꯥꯎꯕꯨ ꯁꯥꯎꯕ꯭ꯔꯥ ꯈꯪꯗꯦꯅꯦ, ꯑꯆꯨꯝꯕ ꯍꯥꯏꯕꯁꯤꯗ꯫" ꯑꯦꯔꯣꯟꯅ ꯕꯣꯔꯤꯁꯇ ꯑꯣꯟꯁꯤꯜꯂꯛꯏ꯫ "ꯑꯣꯏ, ꯏꯃꯥꯟꯅꯕ, ꯅꯆꯟꯅꯨꯄꯤ ꯄꯣꯀꯦꯗꯣꯛꯁꯦ ꯈꯥꯝꯖꯤꯜꯂꯨ, ꯅꯠꯇ꯭ꯔꯗꯤ ꯌꯨꯝꯗ ꯍꯟꯖꯈꯤꯅꯤꯀꯣ꯫" ꯕꯣꯔꯤꯁꯅ, "ꯑꯁ, ꯆꯟ, ꯆꯪꯉꯨꯁꯣ ꯑꯝꯇ꯫ ꯑꯅꯤꯁꯤꯅ ꯊꯕꯛ ꯆꯦꯟꯕꯤꯗ꯭ꯔꯗꯤ ꯅꯌꯥꯝꯕꯗꯤ ꯂꯣꯡꯈ꯭ꯔꯥꯛ ꯂꯣꯡꯉꯦꯍꯦ꯫" ꯖꯣꯁꯅ, "ꯑꯣꯍꯣ, ꯅꯪꯅ ꯑꯩꯈꯣꯏ ꯇꯤꯟꯅꯔꯤꯁꯤꯗꯤ ꯁꯨꯝꯕꯩ ꯀꯥꯟꯅꯕ ꯂꯧꯒꯦ ꯈꯜꯂꯒ ꯑꯣꯏꯔꯦ꯫" ꯑꯦꯔꯣꯟꯅ, "ꯑꯗꯨꯏ ꯄꯨꯛꯆꯦꯜꯗꯣ ꯈꯪꯖꯔꯝꯃꯗꯤ ꯇꯤꯟꯅꯔꯝꯂꯣꯏꯗꯕꯅꯤ꯫ ꯏꯇꯥꯎ, ꯅꯪꯁꯦ ꯄꯨꯔꯥ ꯀꯩꯅꯣꯝꯅꯤꯀꯣ꯫ ꯗꯨꯔꯖꯣꯙꯟ ꯐꯥꯎ ꯃꯔꯨꯞ ꯀꯔꯅꯗ ꯂꯝ ꯄꯤꯊꯣꯛꯏ꯫ ꯑꯗꯨꯒ ꯅꯪꯅ ꯆꯉꯥꯡ ꯒ꯭ꯂꯥꯁ ꯑꯃꯅ ꯑꯩꯈꯣꯏꯕꯨ ꯃꯤꯅꯥꯏ ꯑꯣꯏꯅ ꯁꯤꯖꯤꯟꯅꯕ꯫ ꯌꯥꯝ ꯄꯦꯟꯗꯦ ꯏꯇꯥꯎ꯫" ꯕꯣꯔꯤꯁꯅ, "ꯌꯥꯔꯦꯍꯦ, ꯃꯥꯏꯗꯤ ꯚꯤꯝ ꯗꯨꯔꯖꯣꯙꯟ ꯇꯧꯔꯛꯑꯅꯤ꯫" ꯅꯤꯉꯣꯜꯅ, "ꯃꯁꯛꯁꯤꯒ ꯀꯣꯔꯤꯌꯥꯟꯒꯤ ꯔꯦꯄꯤꯁ ꯌꯥꯝ ꯃꯥꯜꯂꯤ꯫" ꯑꯦꯔꯣꯟꯅ, "ꯍꯩ ꯄꯣꯀꯦꯗꯣꯛ ꯑꯉꯧꯕꯤ, ꯃꯤ ꯀꯔꯦꯝꯅꯕ ꯌꯥꯝ ꯍꯥꯏꯔꯛꯀꯅꯨ, ꯂꯧꯖꯅꯤ꯫" ꯅꯤꯉꯣꯜꯅ, "ꯃꯃꯥꯡꯗ ꯅꯨꯄꯤ ꯐꯥꯔꯨꯕ ꯀꯦꯁ ꯂꯣꯏꯗ ꯉꯥꯏꯔꯤ, ꯑꯩ ꯐꯥꯕ ꯀꯦꯁ ꯑꯃꯨꯛ ꯄꯥꯅꯤꯡꯉꯤꯔꯣ? ꯀꯦꯁꯇ ꯆꯣꯞꯄ ꯃꯤ ꯑꯣꯏꯅ ꯇꯧꯔꯗꯅ꯫ ꯐꯪꯉꯣꯏ, ꯅꯨꯄꯤ ꯁꯨꯛꯐꯪ ꯐꯪꯉꯣꯏ꯫" ꯑꯦꯔꯣꯟꯅ ꯃꯈꯨꯠꯇꯨ ꯊꯥꯡꯒꯠꯂꯒ ꯗꯞ ꯇꯧꯔꯛꯏ꯫ "ꯃꯁꯤ ꯍꯨꯝꯖꯤꯜꯂꯛꯀꯅꯤ, ꯃꯁꯤ ꯏ ꯀꯥꯔꯛꯇꯅ꯫ ꯇꯞ ꯇꯥꯒꯩ ꯐꯨꯗꯠꯂꯝꯃꯗꯤ ꯅꯪ ꯈꯣꯡꯉ ꯂꯩꯍꯧꯅꯤ꯫" ꯅꯤꯉꯣꯜꯅ, "ꯅꯨꯄꯤ ꯐꯨꯕ ꯀ꯭ꯔꯥꯏꯝꯅꯤ ꯁꯛ ꯀꯥꯎꯕꯤꯔꯕꯣ?" ꯖꯣꯁꯅ, "ꯌꯥꯔꯦ ꯅꯕꯥꯅꯤꯁꯨ, ꯆꯤꯟꯗꯤ ꯆꯞ ꯃꯥꯟꯅꯩ꯫" ꯑꯦꯔꯣꯟꯅ, "ꯕꯣꯔꯤꯁ ꯏꯕꯣ, ꯅꯪ ꯅꯆꯜꯅꯨꯄꯤ ꯀ꯭ꯋꯥꯛꯁꯦ ꯃꯌꯨꯝ ꯄꯥꯜꯍꯟꯈ꯭ꯔꯣ, ꯑꯗꯨ ꯅꯠꯇ꯭ꯔꯗꯤ ꯑꯩ ꯁꯨꯛꯂꯥꯛ ꯂꯥꯛꯑꯔꯣꯏ꯫" ꯅꯤꯉꯣꯜꯅ, "ꯅꯊꯧꯔꯣ? ꯂꯩꯈꯤꯗꯧꯔꯤ꯫" ꯃꯥꯡꯒꯣꯜꯗꯅ ꯃꯆꯟ ꯃꯕꯨꯡ, ꯁꯨꯃꯥꯡꯗꯅ ꯃꯔꯨꯞ ꯑꯅꯤ꯫ ꯁꯨꯝ ꯂꯥꯎꯅꯕꯗꯨꯗ ꯕꯣꯔꯤꯁꯀꯤ ꯃꯃꯥꯅ ꯊꯦꯡꯉꯦ ꯍꯥꯏꯗꯨꯅ ꯏꯁꯧ ꯇꯧꯔꯛꯄꯗꯒꯤ ꯃꯥꯒꯤ ꯃꯥꯒꯤ ꯊꯣꯛꯄ ꯍꯨꯠ ꯍꯨꯠ ꯆꯦꯟꯅꯈ꯭ꯔꯦ꯫ ꯃꯔꯨꯞ ꯑꯅꯤꯗꯨꯁꯨ ꯇꯥꯇꯥ ꯃꯊꯛꯇ ꯀꯥꯈꯠꯈ꯭ꯔꯦ꯫ ꯑꯦꯔꯣꯟꯅ, "ꯇꯥꯇꯥ ꯇꯣꯡꯉꯒ ꯐ꯭ꯔꯦꯁ ꯑꯦꯌꯔ ꯆꯥꯒꯦ, ꯍꯌꯨꯝ꯫" ꯖꯣꯁꯅ, "ꯎꯐꯨꯜ ꯃꯔꯤꯛ ꯆꯥꯒꯦ ꯍꯥꯏꯌꯣ, ꯂꯝꯕꯤꯗ ꯑꯁꯤꯗ ꯐ꯭ꯔꯦꯁ ꯑꯦꯌꯔ ꯀꯥꯏꯅ꯫ ꯅꯪꯒꯤ ꯋꯥꯇꯥꯗꯨꯗꯤꯅꯦ, ꯅꯨꯡꯁꯥ ꯌꯥꯛꯇ꯭ꯔꯤꯛ ꯌꯥꯛꯄꯗ ꯃꯣꯔꯥ ꯑꯃ ꯊꯥꯔꯒ ꯀꯜꯄꯅꯥ ꯁꯨꯝꯒꯦ ꯍꯥꯏꯕꯒ ꯆꯞ ꯃꯥꯟꯅꯩ꯫ ꯐ꯭ꯔꯦꯁ ꯑꯦꯌꯔ ꯆꯥꯕ꯭ꯔꯥ ꯍꯥꯏꯕꯨ ꯂꯪ ꯁꯣꯛꯇꯅ ꯁꯤꯖꯅꯤ꯫ ꯃꯥꯁꯀꯗꯣ ꯎꯞꯁꯤꯜꯂꯣ ꯑꯝꯇ꯫" ꯑꯦꯔꯣꯟꯅ ꯃꯥꯁꯛꯇꯨ ꯊꯛ ꯎꯞꯁꯤꯜꯂꯒ, "ꯍꯣꯏ, ꯍꯣꯏ, ꯎꯞꯄꯦ꯫ ꯑꯩ ꯁꯤꯕꯒ ꯌꯥꯕ ꯅꯠꯇ꯭ꯔꯤꯀꯣ꯫ ꯑꯩꯉꯣꯟꯗ ꯉꯥꯎꯖꯕꯤ ꯂꯩꯁꯥꯕꯤ ꯃꯌꯥꯝ ꯀꯞꯀꯗꯕꯗꯣ ꯑꯩ ꯌꯦꯡꯕ ꯉꯝꯃꯣꯏꯕ꯫ ꯕꯣꯂꯤꯋꯨꯗꯀꯤ ꯁꯨꯁꯥꯅ ꯁꯨꯁꯥꯏꯠ ꯇꯧꯕꯗ ꯐꯦꯟ ꯑꯃꯁꯨ ꯃꯇꯣꯝ ꯁꯤꯖꯔꯝꯃꯤꯗꯅ꯫ ꯑꯗꯨꯃꯥꯏꯅ ꯑꯦꯔꯣꯟꯅ ꯂꯪ ꯁꯣꯛꯑꯒ ꯁꯤꯈꯤꯕꯗ ꯑꯩꯗ ꯀ꯭ꯔꯁ ꯊꯝꯖꯕꯤ ꯀꯅꯥ ꯑꯃꯁꯨ ꯁꯤꯈ꯭ꯔꯕꯗꯤ ꯑꯩ ꯃꯤꯍꯥꯠꯄ ꯑꯣꯟꯅꯤ꯫ ꯑꯩ ꯃꯗꯨ ꯄꯥꯝꯗꯦ꯫ ꯌꯥꯝ ꯇꯥꯅꯤꯡꯗ꯭ꯔꯦ꯫" ꯁꯣꯝꯗꯅ ꯕꯣꯔꯤꯁꯅ ꯃꯆꯜ ꯃꯅꯥꯛ ꯆꯪꯁꯤꯜꯂꯒ, "ꯆꯟ, ꯅꯪꯒꯤ ꯋꯥꯉꯥꯡ ꯐꯖꯗꯕꯗꯣ ꯃꯇꯨꯡ ꯃꯅꯥꯎ ꯇꯧꯅꯨꯀꯣ꯫" ꯅꯤꯉꯣꯜꯅ, ꯅꯊꯧ ꯅꯠꯇꯤꯌꯦ, ꯀꯨꯁꯤꯅꯤ꯫ My life, my rule. ꯅꯠꯇꯦ, ꯅꯪꯅ ꯑꯩꯒꯤ ꯏꯃꯥꯟꯅꯕ ꯑꯅꯤꯁꯤꯗ ꯑꯗꯨꯛ ꯌꯥꯝꯅ ꯌꯦꯛꯏꯁꯤꯕꯨ ꯀꯩꯒꯤꯅꯣ? ꯍꯣ, ꯗꯥ ꯖꯣꯁꯇ ꯅꯠꯇꯤꯌꯦ, ꯅꯃꯥꯟꯅꯕ ꯅꯨꯄꯤ ꯂꯥꯛꯄꯗꯣ, ꯑꯗꯨꯒꯤ ꯃꯁꯛ ꯎꯔꯒ ꯏ ꯍꯦꯛꯇ ꯍꯥꯏꯒꯠꯂꯛꯄ, ꯑꯗꯨꯏꯅꯤ꯫ ꯑꯗꯨ ꯑꯣꯏꯔꯁꯨ ꯃꯇꯨꯡ ꯃꯅꯥꯎ ꯃꯤꯉꯣꯟꯗ ꯐꯖ ꯐꯖꯅ ꯋꯥ ꯉꯥꯡꯉꯨ꯫ ꯏꯀꯨꯁꯤ ꯅꯔꯜꯅ ꯉꯥꯡꯕ꯭ꯔꯣ? ꯍꯥꯏꯔꯝꯃꯒ ꯏꯃꯨꯡ ꯆꯪꯈ꯭ꯔꯦ꯫ ꯃꯥꯁꯨ ꯑꯣꯟꯁꯤꯟꯕ ꯇꯟꯗꯨꯅ ꯑꯣꯟꯁꯤꯜꯂꯨꯗ꯭ꯔꯦ꯫ ꯑꯎꯟꯄꯣꯠ ꯂꯧꯕ ꯂꯥꯛꯄ ꯀꯥꯡꯕꯨꯗꯨꯁꯨ ꯅꯨꯄꯤ ꯃꯌꯨꯝ ꯌꯧꯔꯛꯂꯦ꯫ ꯀꯨꯝꯊꯔꯛꯂꯒ ꯀꯩꯅꯥꯒꯤ ꯁꯪꯒꯣꯏꯗ ꯂꯩꯔꯤꯕ ꯑꯎꯟꯄꯣꯠꯁꯤꯡꯗꯣ ꯊꯥꯡꯗꯣꯛꯄ ꯍꯧꯈ꯭ꯔꯦ꯫ ꯁꯨꯔꯨ ꯂꯩꯀꯥꯏꯗꯨꯒꯤ ꯑꯣꯏꯕꯅ ꯊꯣꯏꯒꯤ ꯀꯨꯟꯗꯣ ꯂꯦꯡꯕꯗꯣ ꯌꯥꯎꯔꯒ ꯂꯩꯔꯝꯃꯤ꯫ ꯃꯗꯨ ꯎꯕꯗ ꯖꯤꯑꯣꯁꯇꯤ ꯇꯟꯈ꯭ꯔꯦ꯫ ꯊꯣꯛꯂꯛꯂꯒ ꯇꯇꯥ ꯃꯊꯛ ꯀꯥꯈꯠꯂꯒ ꯑꯎꯟꯄꯣꯠꯇꯣ ꯑꯣꯛꯊꯣꯛ ꯑꯣꯟꯁꯤꯟꯗ ꯂꯩꯈ꯭ꯔꯦ꯫ ꯊꯣꯡꯒꯥꯜꯗ ꯀꯥꯔ ꯑꯃ ꯊꯧꯖꯤꯜꯂꯛꯄꯅꯤ꯫ ꯀꯥꯔꯗꯨ ꯎꯕꯗ ꯖꯤꯑꯣꯁꯇꯨ ꯉꯛꯅ, "ꯑꯦ, ꯑꯁꯤꯗꯤ ꯃꯦꯗꯥꯝꯒꯤ ꯀꯥꯔꯗꯨꯅꯤꯅ" ꯈꯜꯂꯤꯉꯩ ꯃꯦꯗꯥꯝꯒ ꯃꯄꯥ ꯑꯃꯗꯤ ꯗ꯭ꯔꯥꯏꯚꯔ ꯑꯃꯒ ꯄꯨꯂꯞꯅ ꯀꯨꯝꯊꯔꯛꯂꯦ꯫ ꯑꯎꯟꯄꯣꯠꯁꯤꯡꯗꯨ ꯌꯦꯡꯅ ꯌꯦꯡꯅ ꯇꯇꯥ ꯃꯊꯛꯂꯣꯝꯗ ꯌꯦꯡꯂꯛꯄꯗ ꯖꯤꯑꯣꯁꯅ ꯅꯣꯛꯁꯤꯜꯂꯛꯏ꯫ ꯇꯥꯝꯅꯥꯅ, "ꯑꯦ, ꯅꯪꯗꯤ ꯀꯩꯗꯧꯔꯤꯕ ꯇꯇꯥ ꯃꯊꯛꯇꯨꯗ?" "ꯏꯃꯥꯟꯅꯕꯩ ꯑꯎꯟꯄꯣꯠ ꯆꯤꯡꯕ ꯂꯥꯛꯄꯅꯤ꯫" "ꯑꯣ꯫" ꯖꯤꯑꯣꯁꯅ ꯖꯣꯏꯗ ꯀꯧꯔꯛꯏ꯫ "ꯄꯥꯕꯨꯡ, ꯀꯩ ꯊꯣꯛꯅꯒꯦ?" ꯖꯣꯏꯅ, "ꯁꯨꯝ ꯇꯤꯟꯅꯩꯌꯦ ꯀꯩꯅꯥꯒꯤ ꯃꯄꯥꯗꯣ꯫" ꯖꯤꯑꯣꯁꯅ, "ꯍꯣꯔꯦꯟ ꯂꯨꯍꯣꯡꯕ ꯂꯥꯛꯇꯣꯏꯅꯤ, ꯑꯗꯨꯗ ꯑꯃꯨꯛ ꯊꯦꯡꯅꯔꯁꯦ꯫" ꯖꯣꯏꯅ, "ꯍꯣꯏ, ꯍꯣꯏ, ꯄꯥꯕꯨꯡꯗꯤ ꯂꯥꯛꯇꯧ ꯃꯥꯟꯗ꯭ꯔꯦ꯫ ꯂꯥꯛꯑꯗꯤ ꯊꯦꯡꯅꯔꯁꯤ꯫ ꯑꯗꯨꯗꯤ ꯑꯩꯈꯣꯏꯁꯨ ꯃꯅꯨꯡ ꯆꯪꯉꯨꯈꯤꯒꯦꯀꯣ꯫" "ꯍꯣꯏ, ꯄꯥꯕꯨꯡ꯫" ꯑꯅꯤꯗꯨ ꯍꯦꯛ ꯆꯪꯈꯤꯕꯒ ꯑꯦꯔꯣꯟꯅ ꯖꯤꯑꯣꯁꯀꯤ ꯃꯅꯥꯛꯇ ꯐꯟ ꯆꯣꯡꯈꯠꯂꯛꯂꯒ ꯍꯪꯉꯛꯏ, "ꯂꯩ ꯃꯔꯛꯇ ꯖꯨꯝ ꯇꯧꯔꯒ ꯐꯣꯇꯣ ꯑꯃ ꯌꯥꯎꯕꯗꯣ ꯃꯥꯜꯂꯤꯗ꯫" ꯖꯤꯑꯣꯁꯁꯨ ꯌꯥꯝꯅ ꯉꯛꯅ ꯍꯪꯉꯛꯏ, "ꯅꯪꯅ ꯀꯔꯝꯕ ꯁꯔꯛꯇ ꯎꯔꯨꯔꯤꯕ ꯑꯗꯨꯏ ꯐꯣꯇꯣꯗꯣ?" "ꯍꯣ, ꯇꯥꯃꯣ ꯏꯕꯨꯡꯉꯣ, ꯅꯪꯅ ꯅꯍꯥꯟ ꯄꯥꯔꯇꯤ ꯅꯨꯃꯤꯠꯇ ꯄꯨꯊꯣꯔꯛꯑꯒ ꯃꯁꯛ ꯎꯠꯂꯛꯏꯗꯨꯗꯤ, ꯃꯁꯛ ꯐꯖꯕ꯭ꯔꯥ ꯀꯥꯏꯅ ꯍꯪꯉꯛꯏꯗꯨꯕꯨ?" ꯖꯤꯑꯣꯁꯇꯨ ꯂꯥꯛꯁꯤꯟꯕ ꯉꯝꯗ ꯅꯤꯡꯁꯤꯡꯅꯕ ꯍꯣꯠꯅ ꯍꯣꯠꯅꯅ ꯍꯪꯂꯛꯏ, "ꯑꯩꯕꯨ ꯍꯥꯏꯈ꯭ꯔꯤꯕ꯭ꯔꯥꯅꯦ? ꯍꯥꯏꯗ꯭ꯔꯗꯤ ꯀꯃꯥꯏ ꯎꯗꯣꯔꯤꯒꯦ ꯑꯩꯅ? ꯈꯪꯗ꯭ꯔꯦꯗ, ꯀꯣꯛꯀ ꯂꯣꯏ ꯆꯥꯏꯔꯦ꯫ ꯑꯩꯗꯤ ꯌꯨ ꯊꯛꯆꯔꯣꯏꯒꯦꯅ ꯍꯥꯏꯕꯅꯤ, ꯅꯣꯏꯅ ꯍꯦꯛ ꯌꯥꯗꯕꯅꯤꯀꯣ꯫" ꯑꯎꯟꯄꯣꯠꯇꯣ ꯍꯣꯟꯕ ꯂꯣꯏꯔꯛꯂꯦ꯫ ꯆꯥ ꯒ꯭ꯂꯥꯁ ꯑꯃꯃꯝꯁꯨ ꯄꯤꯊꯛꯂꯛꯂꯝꯃꯤ꯫ ꯊꯛꯄ ꯂꯣꯏꯔꯒ ꯍꯜꯂꯛꯂꯦ꯫ ꯅꯨꯄꯥ ꯃꯌꯨꯝꯗ ꯐꯖꯅ ꯃꯐꯝ ꯆꯥꯅ ꯐꯔꯅꯤꯆꯔꯁꯤꯡ ꯑꯗꯣ ꯊꯥꯡꯖꯤꯟꯕ ꯌꯥꯎꯔꯝꯂꯒ ꯃꯌꯨꯝ ꯃꯌꯨꯝꯗ ꯍꯟꯅꯔꯛꯂꯦ꯫ ꯂꯨꯍꯣꯡꯕꯗ ꯁꯦꯠ ꯆꯥꯒꯗꯕ ꯐꯤꯔꯣꯜꯁꯤꯡ ꯑꯗꯣ ꯑꯥꯏꯔꯟ ꯑꯃꯨꯛ ꯇꯧꯔꯒ ꯉꯥꯏꯍꯥꯛ ꯄꯣꯊꯥꯕꯣꯏ ꯇꯨꯝꯕꯣꯏ ꯐꯃꯨꯡꯗ ꯁꯨꯝ ꯍꯤꯞꯂꯝꯃꯤ꯫ ꯃꯦꯁꯦꯖ ꯅꯣꯇꯤꯐꯤꯀꯦꯁꯟ ꯑꯍꯨꯝ ꯃꯔꯤꯃꯨꯛ ꯊꯪꯅ ꯊꯪꯅ ꯂꯥꯛꯄꯗ ꯃꯦꯗꯥꯝ ꯅꯠꯇꯅ ꯂꯩꯇꯦ ꯈꯜꯂꯛꯏ꯫ ꯃꯥꯒꯗꯤ ꯀꯅꯥ ꯑꯃꯒ ꯇꯦꯛꯁ ꯊꯥꯅꯗꯕ ꯅꯠꯇꯦ, ꯃꯦꯗꯥꯝꯒ ꯈꯛꯅꯤ꯫ ꯃꯃꯤꯠ ꯄꯥꯡꯊꯣꯔꯛꯂꯒ ꯆꯪꯗꯨꯅ ꯌꯦꯡꯂꯨꯕꯗ ꯑꯣꯏꯔꯝꯃꯤ꯫ ꯐꯤ ꯃꯈꯜ ꯑꯅꯤ ꯑꯍꯨꯝ ꯊꯥꯔꯛꯄꯅꯤ꯫ ꯀꯔꯝꯕꯅ ꯐꯖꯩ? ꯖꯤꯑꯣꯁꯨ ꯌꯥꯝꯅ ꯂꯨꯕ ꯃꯇꯧꯒꯨꯝ ꯖꯨꯝ ꯇꯧꯁꯤꯜꯂꯒ ꯃꯨꯟꯅ ꯌꯦꯡꯂꯒ ꯍꯥꯏꯔꯛꯏ, "ꯄꯤꯡꯗꯒꯤ ꯈꯔ ꯉꯥꯟꯊꯣꯛꯄꯁꯦ ꯁꯤ ꯐꯖꯩ꯫" "ꯑꯗꯨꯗꯤ ꯁꯤ ꯂꯩꯔꯒꯦ꯫" "ꯀꯥꯏꯗ ꯂꯩꯔꯤꯅꯣ ꯃꯦꯗꯥꯝ?" "ꯁꯣꯔꯨꯝꯗ꯫" "ꯀꯅꯥꯒ ꯆꯠꯂꯤꯕ?" "ꯄꯥꯕꯨꯡꯒ ꯆꯠꯂꯤꯅꯦ, ꯀꯣꯟ ꯇꯧꯔꯛꯀꯦꯀꯣ꯫" "ꯍꯣꯏ꯫" ꯔꯤꯄ꯭ꯂꯥꯏ ꯍꯜꯂꯝꯂꯒ ꯅꯣꯡꯃꯤ ꯅꯣꯡꯃꯤ ꯑꯃꯨꯛ ꯃꯃꯤꯠ ꯎꯏꯁꯤꯜꯂꯒ ꯋꯥꯈꯜ ꯃꯆꯥ ꯑꯃ ꯁꯥꯒꯠꯂꯛꯏ꯫ "ꯐꯤꯁꯤ ꯐꯥꯎꯕ ꯑꯩꯉꯣꯟꯗ ꯑꯃꯨꯛ ꯍꯪꯉꯛꯑꯦ ꯇꯧꯔꯤꯁꯦ꯫ ꯑꯉꯥꯡꯂ ꯑꯍꯜꯂ ꯑꯍꯜꯂꯣꯏꯗ꯫ ꯃꯥꯒꯤꯁꯤꯕꯨ ꯀꯔꯤꯒ ꯈꯜꯂꯤꯖꯥꯠꯅꯣ?" ꯁꯣꯝꯗꯅ ꯇꯥꯝꯅꯥꯅ, "ꯄꯥꯕꯨꯡꯆꯥ, ꯁꯤ ꯑꯣꯏꯅ ꯇꯧꯔꯁꯦ꯫" "ꯏꯆꯥꯅꯕꯨ ꯄꯥꯝꯃꯗꯤ ꯌꯥꯔꯦꯗ꯫" "ꯅꯠꯇꯦ, ꯂꯨꯍꯣꯡꯕ ꯆꯠꯄ ꯇꯜꯂꯦ ꯍꯥꯏꯗꯅ ꯄꯣꯠꯌꯦꯡ ꯉꯟꯇꯥꯅ ꯊꯤꯜꯂꯨꯁꯦꯅ ꯊꯤꯜꯂꯨꯔꯦ꯫ ꯑꯗꯨꯒ ꯂꯨꯍꯣꯡꯕ ꯆꯠꯀꯅꯤ ꯍꯥꯏꯗꯅ ꯑꯃꯨꯛ ꯇꯧꯔꯛꯏꯁꯤꯅ ꯀꯔꯤ ꯂꯩꯔꯒꯦꯕ?" "ꯁꯨꯝ ꯀꯦꯔꯒ ꯂꯨꯍꯣꯡꯕ ꯆꯠꯇ ꯀꯨꯏꯔꯦ꯫ ꯑꯩꯁꯦ ꯂꯩꯁꯥꯕꯤꯅꯤ, ꯀꯥꯎꯔꯕ ꯈꯪꯗꯦꯅꯦ ꯑꯩꯈꯣꯏ ꯄꯥꯕꯨꯡꯁꯤꯕꯣ꯫" ꯖꯣꯏꯗꯨ ꯅꯣꯛꯂꯛꯂꯦ꯫ "ꯍꯣꯏꯗ, ꯍꯣꯏꯗ, ꯀꯥꯎꯗꯦ꯫ ꯁꯨꯝ ꯄꯥꯕꯨꯡꯅ ꯍꯪꯕꯅꯤ꯫" ꯊꯣꯔꯛꯃꯤꯟꯅꯔꯦ ꯄꯨꯟꯅ ꯃꯌꯨꯝꯂꯣꯝꯗ ꯍꯜꯂꯛꯂꯦ꯫ ꯍꯜꯂꯛꯄꯒ ꯂꯨꯍꯣꯡꯕꯒꯤ ꯂꯣꯏꯁꯤꯟꯕ ꯌꯥꯕ ꯃꯇꯝ ꯑꯣꯏꯔꯕꯅꯤꯅ ꯏꯔꯨ ꯂꯨꯖꯊꯣꯛꯂꯒ ꯃꯀꯦ ꯁꯦꯝꯕ ꯍꯧꯈ꯭ꯔꯦ꯫ ꯇꯤꯂꯣꯁꯨ ꯀꯦꯔꯤꯗꯨꯒꯤ ꯃꯅꯥꯛ ꯆꯪꯁꯤꯜꯂꯛꯂꯒ ꯑꯋꯥꯠ ꯑꯄꯥ ꯌꯦꯡꯕꯤꯔꯤ꯫ ꯑꯗꯨꯒ ꯑꯃꯨꯛ ꯖꯣꯏꯒꯤ ꯃꯅꯥꯛ ꯂꯥꯛꯂꯒ ꯅꯣꯛꯅ ꯅꯣꯛꯅ ꯄꯥꯎ ꯇꯝꯂꯛꯏ꯫ "ꯌꯥꯝꯕꯨꯡ, ꯑꯃꯗꯤ ꯂꯣꯏꯁꯤꯜꯍꯧꯔꯦ꯫ ꯌꯥꯗꯧꯔꯤꯕ꯭ꯔꯥ ꯌꯥꯝꯕꯨꯡꯕꯣ ꯆꯠꯄ? ꯍꯛꯆꯥꯡ ꯅꯨꯡꯉꯥꯏꯇꯦꯅ ꯄꯣꯠꯌꯦꯡꯁꯨ ꯊꯤꯟꯗꯣꯛꯎꯔꯗꯥꯏ?" "ꯆꯥꯎꯕꯒ ꯑꯩꯒꯅ ꯊꯤꯟꯕꯤꯔꯨꯔꯒꯦ꯫ ꯑꯁꯨꯛ ꯆꯠꯅꯤꯡꯉꯁꯤꯗ ꯆꯠꯍꯟꯗ꯭ꯔꯗꯤ ꯄꯥꯞ ꯄꯨꯕ ꯇꯥꯔꯦꯅꯦ꯫ ꯑꯃꯨꯛꯇ ꯃꯤ ꯇꯤꯟꯕ ꯊꯧꯗꯣꯛ ꯋꯥꯊꯣꯛꯁꯦ ꯆꯠꯁꯤ ꯌꯥꯗꯕꯅꯤ꯫ ꯀꯔꯤ ꯅꯤꯡꯁꯤꯡꯂꯛꯑꯕꯅꯣ ꯈꯪꯗ꯭ꯔꯦ꯫" "ꯍꯣꯏ, ꯍꯣꯏ, ꯑꯗꯨꯗꯤ ꯉꯥꯏꯍꯥꯛ ꯌꯥꯎꯖꯔꯁꯅꯨ꯫" ꯀꯥ ꯃꯅꯨꯡꯗꯨꯗ ꯀꯟꯅ ꯀꯦꯔꯤ, ꯐꯥꯎꯟꯗꯦꯁꯟ ꯊꯥꯔꯦ, ꯂꯨꯁ ꯄꯥꯎꯗꯔ ꯊꯥꯖꯤꯟꯈ꯭ꯔꯦ꯫ ꯀꯩ ꯀꯩꯅꯣ ꯈꯔ ꯀꯦꯁꯤꯟꯈ꯭ꯔꯦ꯫ ꯌꯥꯝ ꯀꯦꯗ꯭ꯔꯕꯁꯨ ꯐꯅꯦꯛ ꯐꯤ ꯁꯦꯠ ꯆꯥꯕꯗꯗꯤ ꯐꯖꯊꯣꯛꯈ꯭ꯔꯦ꯫ ꯃꯒꯨꯟ ꯃꯔꯥꯁꯤ ꯑꯃ ꯍꯥꯞꯄꯒꯨꯝ ꯍꯤꯜ ꯋꯥꯏꯠꯇ ꯁꯥꯏꯅꯤꯡ ꯀꯥꯕ ꯑꯃ ꯇꯣꯡꯁꯜꯂꯒ ꯊꯣꯔꯛꯄꯗ ꯃꯄꯥꯗꯤ ꯂꯣꯏꯗꯨꯅ ꯉꯥꯏꯔꯝꯂꯦ꯫ ꯃꯅꯥꯛ ꯆꯪꯁꯤꯜꯂꯛꯂꯒ ꯍꯥꯏꯔꯛꯏ, "ꯄꯥꯕꯨꯡ, ꯑꯩ ꯂꯣꯏꯔꯦ, ꯆꯠꯂꯁꯤꯔꯣ?" "ꯆꯠꯂꯁꯤ, ꯆꯠꯂꯁꯤ꯫" ꯊꯣꯛꯃꯤꯟꯅꯔꯛꯂꯦ꯫ ꯃꯆꯥꯅꯨꯄꯤꯅ ꯃꯃꯥꯡꯗ ꯇꯣꯡꯍꯜꯂꯒ ꯃꯄꯥꯅ ꯃꯅꯤꯡꯗ ꯇꯣꯡꯂꯝꯃꯤ꯫ ꯗ꯭ꯔꯥꯏꯚꯔ ꯆꯥꯎꯕꯅ ꯊꯧꯔꯒ ꯂꯨꯍꯣꯡꯐꯝ ꯌꯧꯔꯛꯂꯦ꯫ ꯏꯔꯥꯞ ꯂꯥꯞꯅꯕ ꯅꯠꯇꯕꯅ ꯃꯤꯅꯤꯠ 5ꯃꯨꯛꯇꯪ ꯆꯪꯕꯅꯤ꯫ ꯕꯣꯔꯁꯨ ꯌꯧꯔꯛꯂꯝꯕꯅ ꯈꯔ ꯆꯤꯜꯂꯝꯃꯤ꯫ ꯂꯥꯞꯇ ꯒꯥꯔꯤ ꯈꯥꯝꯂꯝꯂꯒ ꯈꯣꯡꯅ ꯃꯇꯦꯛ ꯑꯃ ꯆꯪꯉꯛꯄꯗ ꯕꯣꯔ ꯃꯃꯥꯟꯅꯕꯁꯤꯡꯗꯨ ꯊꯣꯔꯛꯄꯒ ꯃꯄꯥ ꯆꯥꯅꯅ ꯃꯈꯣꯏꯒ ꯑꯣꯛꯅꯔꯝꯃꯤ꯫ ꯃꯔꯛꯇꯨꯗ ꯖꯣꯁꯁꯨ ꯌꯧꯔꯛꯏ꯫ ꯖꯣꯏꯅ ꯅꯣꯛꯃꯤ ꯅꯣꯛꯃꯤ ꯀꯧꯁꯤꯜꯂꯤ꯫ "ꯍꯩꯃꯥ, ꯅꯣꯏ ꯌꯥꯍꯧ ꯉꯟꯈ꯭ꯔꯦꯅꯦ꯫" ꯖꯣꯁꯇꯨ ꯅꯣꯛꯁꯤꯜꯂꯛꯏ꯫ "ꯍꯣꯏ ꯄꯥꯕꯨꯡ꯫" ꯂꯦꯞꯃꯤꯟꯅꯔꯒ ꯋꯥꯔꯤ ꯋꯥꯇꯥꯏ ꯇꯧꯕꯗꯣ ꯆꯦꯞꯊ ꯆꯦꯞꯊ ꯃꯦꯗꯥꯝꯗ ꯃꯃꯤꯠꯅ ꯌꯦꯡꯂꯛꯄꯅꯤ꯫ ꯃꯦꯗꯥꯝꯁꯨ ꯇꯨꯃꯤꯟ ꯌꯦꯡꯂꯛꯄꯅ ꯑꯅꯤꯃꯛ ꯑꯃꯨꯛꯃꯨꯛꯁꯨ ꯃꯤꯠꯆꯥꯟꯅꯕꯅꯤ꯫ ꯃꯤꯠꯆꯥꯟꯅꯕ ꯃꯤꯀꯨꯞꯇ ꯏꯀꯥꯏꯅꯕꯒꯨꯝ ꯂꯩꯊꯣꯛꯅꯈꯤ꯫ ꯏꯀꯥꯏꯅꯩ ꯍꯥꯏꯗꯨꯅ ꯍꯨꯔꯥꯟ ꯍꯨꯔꯥꯟ ꯌꯦꯡꯅꯕꯁꯨ ꯂꯦꯞꯄ ꯅꯠꯇꯦ ꯑꯅꯤꯗꯣ꯫ ꯖꯤꯑꯣꯁꯅ, "ꯑꯦꯔꯣꯟ, ꯉꯁꯥꯏꯁꯨ ꯂꯥꯛꯇ꯭ꯔꯦ꯫ ꯑꯩꯅ ꯗ꯭ꯔꯥꯏꯚꯔ ꯑꯣꯏꯕ ꯃꯦꯗꯥꯝꯁꯤꯒꯤ ꯄꯥꯕꯨꯡꯅꯤ꯫" ꯑꯦꯔꯣꯟꯅ, "ꯄꯥꯕꯨꯡ, ꯈꯨꯔꯨꯝꯖꯔꯤ" ꯍꯥꯏꯔꯒ ꯃꯈꯨꯠ ꯂꯣꯟꯅꯔꯒ ꯕꯦꯕꯥꯔ ꯎꯠꯂꯛꯂꯦ꯫ ꯍꯩꯈ꯭ꯔꯕ ꯕꯦꯕꯥꯔ ꯇꯞꯄꯗꯤ ꯐꯔꯛ ꯈꯔ ꯐꯨꯖꯔꯁꯨ ꯑꯎꯕ ꯀꯅꯥ ꯑꯃꯅꯗꯤ ꯑꯗꯨꯝ ꯌꯥꯝꯅ ꯏꯪꯕ ꯃꯔꯝ ꯃꯣꯛꯄ ꯃꯥꯟꯕꯅꯤ꯫ ꯖꯣꯏꯁꯨ ꯄꯦꯟꯖꯔꯝꯃꯤ ꯑꯦꯔꯣꯟꯒꯤ ꯕꯦꯕꯥꯔꯗꯨꯗ꯫ ꯖꯣꯏꯅ, "ꯏꯆꯥꯁꯤꯡ ꯁꯛ ꯈꯪꯅꯕꯁꯤ ꯑꯣꯟꯊꯣꯛꯅ ꯅꯨꯡꯉꯥꯏꯈ꯭ꯔꯦꯗ꯫" ꯑꯦꯔꯣꯟꯅ ꯇꯨꯃꯤꯟꯅ, "ꯃꯁꯛ ꯐꯖꯕꯤ ꯄꯣꯛꯄ ꯃꯄꯥꯒ ꯁꯛ ꯈꯪꯅꯕꯁꯤꯁꯨ ꯊꯤ ꯅꯨꯡꯉꯥꯏꯔꯤ ꯄꯣꯠꯅꯤ꯫" ꯃꯈꯣꯜ ꯊꯣꯛꯅ ꯑꯃꯨꯛ ꯍꯥꯏꯔꯛꯏ, "ꯍꯣꯏ ꯄꯥꯕꯨꯡ, ꯑꯩꯈꯣꯏꯁꯨ ꯄꯥꯕꯨꯡꯒ ꯈꯪꯅꯕꯁꯦ ꯌꯥꯝ ꯅꯨꯡꯉꯥꯏꯖꯩ꯫" ꯖꯣꯏꯅ, "ꯐꯔꯦ, ꯑꯩꯈꯣꯏꯁꯨ ꯃꯅꯨꯡ ꯆꯪꯉꯨꯈꯤꯒꯦ, ꯅꯣꯏꯁꯨ ꯉꯥꯏꯍꯥꯛ ꯂꯩꯍꯧꯈꯣꯀꯣ꯫" ꯃꯆꯥꯅꯨꯄꯤꯗ ꯑꯃꯨꯛ ꯑꯣꯟꯁꯤꯜꯂꯛꯂꯤ꯫ "ꯕꯦꯝꯃ, ꯆꯪꯉꯁꯤ, ꯅꯣꯏ ꯀꯀꯥ ꯆꯥꯎꯕꯅꯒ ꯃꯥꯏ ꯉꯥꯏꯖꯔꯝꯃꯅꯤ, ꯒꯥꯔꯤ ꯃꯅꯨꯡꯗ ꯆꯪꯕ ꯇꯜꯂꯦ ꯍꯥꯏꯍꯧꯕꯅꯤ꯫" ꯃꯄꯥꯝꯆꯥ ꯄꯨꯟꯅ ꯆꯪꯃꯤꯟꯅꯈꯤꯕꯗꯣ ꯊꯣꯡꯒꯥꯜ ꯋꯥꯡꯃꯗ ꯃꯃꯥꯟꯅꯕ ꯑꯍꯨꯝꯃꯨꯛꯀ ꯂꯦꯞꯍꯧꯔꯤꯕ ꯖꯣꯁꯅ ꯃꯅꯤꯡ ꯑꯣꯟꯊꯣꯛꯂꯒ ꯌꯦꯡꯂꯤ꯫ ꯅꯣꯛꯃꯤ ꯅꯣꯛꯃꯤ ꯇꯧꯔꯨꯔꯒ ꯂꯩꯁꯤꯜꯂꯛꯄꯗ ꯑꯦꯔꯣꯟꯅ ꯍꯨꯠꯇꯨꯅ ꯌꯦꯡꯂꯝꯃꯤ꯫ ꯀꯣꯛꯇ ꯑꯜꯖꯦꯕ꯭ꯔꯥꯒꯤ ꯑꯪꯀ ꯍꯣꯠꯄꯒꯨꯝ ꯍꯣꯠꯂꯒ ꯌꯦꯡꯂꯛꯄꯅꯤ꯫ ꯅꯣꯏꯒꯤꯁꯦ ꯀꯩꯅꯣꯝꯅꯤꯀꯣ꯫" ꯖꯤꯑꯣꯁꯅ, "ꯅꯪꯅ ꯋꯥꯈꯜ ꯐꯕꯤꯔꯒ, ꯈꯪꯅ ꯆꯥꯟꯅꯕ ꯍꯥꯏꯁꯤꯗꯤ ꯊꯦꯡꯅꯕꯗ ꯀꯧꯅꯅꯤ, ꯅꯣꯛꯅ ꯅꯣꯛꯅꯁꯨ ꯋꯥꯔꯤ ꯍꯥꯏꯅꯅꯤ꯫ ꯁꯤꯗ ꯑꯗꯨꯛ ꯌꯥꯝꯅ ꯅꯪꯅ ꯋꯥꯈꯜ ꯋꯥꯡꯉꯤꯁꯤ ꯐꯠꯇꯦꯀꯣ꯫" "ꯌꯥꯗꯦꯀꯣ, ꯌꯥꯗꯦ ꯍꯥꯏꯁꯤꯅꯤ꯫ ꯃꯁꯛꯁꯨ ꯍꯨꯠꯇꯅ ꯂꯩꯈꯠꯂꯒ ꯐꯖꯩ꯫ ꯆꯥꯟꯁ ꯌꯦꯡꯉꯣꯍꯦ꯫ ꯅꯪ ꯑꯁꯤ ꯂꯧꯔꯗꯤ ꯁꯦꯜ ꯄꯥꯏꯗꯣꯏꯅꯤ꯫ ꯅꯪꯅ ꯁꯦꯜ ꯄꯥꯏꯔꯗꯤ ꯑꯩꯅ ꯑꯃꯨꯛ ꯅꯉꯣꯟꯗꯒꯤ ꯈꯔ ꯂꯧꯔꯒ ꯁꯦꯟꯗꯣꯏ ꯁꯥꯟꯗꯣꯛꯀꯦ꯫" ꯑꯦꯔꯣꯟꯗ ꯐꯣꯟ ꯈꯤꯡꯖꯤꯜꯂꯛꯂꯦ꯫ ꯕꯣꯔ ꯐꯝꯐꯝꯗ ꯐꯝꯍꯧꯕ ꯕꯣꯔꯅꯤ ꯈꯤꯡꯂꯛꯂꯤꯗꯣ꯫ ꯃꯥꯅ ꯍꯦꯛ ꯄꯥꯏꯈꯠꯄꯒ ꯀꯛꯊꯠꯈ꯭ꯔꯦ, ꯇꯦꯛꯁ ꯑꯣꯏꯅ ꯊꯥꯖꯤꯜꯂꯛꯏ꯫ ꯕꯣꯔꯤꯁꯅ, "ꯁ꯭ꯋꯥꯏꯗ ꯀꯦꯅꯤꯁꯀ ꯃꯥꯟꯖꯒ ꯈꯛ ꯊꯅꯝꯃꯒ ꯅꯣꯏ ꯀꯥꯏ ꯆꯠꯂꯤꯅꯣ?" ꯑꯦꯔꯣꯟꯅ, "ꯀꯩꯅꯥ ꯃꯃꯥꯟꯅꯕꯤ ꯃꯁꯛ ꯐꯖꯕ ꯂꯥꯛꯄ꯭ꯔꯥ ꯌꯦꯡꯕꯅꯤ꯫" ꯕꯣꯔꯤꯁꯅ, "ꯑꯝꯇ ꯆꯪꯉꯛꯑꯣ, ꯐꯝꯃꯤꯟꯅꯁꯤ, ꯖꯣꯔꯁꯁꯨ ꯍꯥꯏꯈꯣ꯫" ꯑꯦꯔꯣꯟꯅ, "ꯍꯣꯏ, ꯆꯪꯉꯛꯑꯒꯦ꯫" ꯃꯃꯥꯟꯅꯕꯁꯤꯡꯗꯨꯗ ꯑꯣꯟꯁꯤꯜꯂꯒ ꯑꯃꯨꯛ ꯍꯥꯏꯔꯛꯏ, "ꯕꯣꯔꯅ ꯆꯪꯉꯛꯑꯣꯏ, ꯆꯪꯉꯁꯤ꯫" ꯁꯣꯝꯗꯁꯨ ꯐꯣꯇꯣ ꯀꯟꯅ ꯀꯥꯞꯅꯔꯤ꯫ ꯇꯥꯝꯅꯥꯁꯨ ꯃꯄꯥꯅ ꯃꯥꯡꯒꯣꯜꯗ ꯐꯝꯍꯧꯔꯒ ꯀꯩꯅꯥ ꯐꯣꯇꯣ ꯀꯥꯞꯐꯝꯗ ꯂꯩꯁꯥꯕꯤꯁꯤꯡ ꯂꯦꯞꯄꯤꯔꯣꯝꯗ ꯂꯦꯞꯇꯨꯅ ꯂꯩꯔꯤ꯫ ꯂꯩꯁꯥꯕꯤ ꯈꯔꯅ ꯋꯥꯔꯤ ꯁꯥꯕꯗꯨꯁꯨ ꯑꯗꯨꯝ ꯇꯥꯔꯝꯃꯤ꯫ "ꯗꯥ ꯖꯣꯁꯇꯣ ꯈꯨꯟꯅꯩ ꯑꯃꯗ ꯅꯩꯔ ꯂꯥꯛꯑꯦꯕ, ꯀꯨꯔꯇꯥꯒꯗꯣ ꯃꯉꯣꯟꯗ ꯌꯥꯝ ꯄꯛꯆꯗ꯭ꯔꯣ?" ꯑꯃꯅ ꯑꯃꯨꯛ ꯃꯈꯥ ꯇꯥꯔꯛꯏ, "ꯑꯁ, ꯃꯥꯏ ꯗ꯭ꯔꯦꯁꯇꯣ ꯀꯩꯅꯣ ꯅꯩ ꯍꯥꯏꯕ꯫ ꯃꯥꯒꯤꯗꯣ ꯏꯁꯤꯡ ꯃꯆꯨꯒ ꯍꯥꯏꯕ ꯃꯆꯨꯗꯣ ꯅꯠꯇ꯭ꯔꯣ? ꯏꯪ ꯏꯪ ꯂꯥꯎꯔꯗꯅ ꯃꯣꯗꯦꯜꯒ ꯃꯥꯜꯍꯧꯋꯦꯕ꯫ ꯁꯨ, ꯅꯪ ꯎꯔꯛꯇ꯭ꯔꯣ?" ꯁꯨꯔꯨꯅ, "ꯑꯁꯦꯡꯕꯩ ꯐꯖꯔ ꯂꯥꯛꯄ꯭ꯔꯣ ꯍꯥꯏꯁꯦ? ꯑꯩꯗꯤ ꯎꯔꯛꯇꯦꯗ꯫ ꯃꯁꯛꯄꯨꯗꯤ ꯑꯗꯨꯝ ꯐꯖꯕꯅꯤ꯫ ꯍꯧꯖꯤꯛꯇꯤ ꯃꯔꯝꯁꯨ ꯃꯣꯛꯑꯦꯅ ꯇꯥꯏ, ꯊꯕꯛ ꯃꯆꯥ ꯑꯃꯁꯨ ꯇꯧꯔ ꯃꯥꯜꯂꯤ꯫" ꯃꯃꯥꯟꯅꯕꯤꯗꯨꯅ ꯍꯥꯏꯔꯛꯏ, "ꯍꯧꯖꯤꯛꯀꯤ ꯃꯇꯝꯗ ꯈ꯭ꯋꯥꯏ ꯃꯔꯨꯗꯤ ꯁꯦꯜꯅꯤ꯫ ꯁꯦꯜ ꯌꯥꯝ ꯊꯣꯛꯄ ꯊꯣꯛꯇꯕ ꯅꯨꯄꯥ ꯃꯔꯝ ꯃꯣꯛꯄꯁꯤꯅ ꯕꯦꯁꯅꯤ꯫ ꯁꯦꯜ ꯇꯨꯡꯁꯤꯟꯕ ꯍꯩꯔꯗꯤ ꯀꯩꯗꯧ ꯅꯨꯡꯉꯥꯏꯔꯣꯏꯗꯣꯏꯅꯣ? ꯃꯌꯨꯝꯁꯨ ꯅꯨꯡꯉꯥꯏꯔꯤꯕ, ꯃꯔꯜ ꯃꯊꯨꯝꯁꯨ ꯆꯤꯡꯃꯨꯛ ꯋꯥꯡꯅ ꯄꯩꯔꯒ ꯂꯩꯔꯤꯗꯨꯕꯣ꯫ ꯅꯨꯄꯤꯁꯨ ꯂꯨꯅ ꯇꯧꯅꯤꯗꯣ ꯃꯥꯗꯤ꯫ ꯑꯁ, ꯈꯪꯗꯦꯗ, ꯑꯩ ꯑꯣꯏꯅ ꯏꯔꯥꯡ ꯍꯧꯖꯤꯜꯂꯁꯤꯔ ꯈꯪꯗꯦꯕ꯫" ꯁꯨꯔꯨꯗꯣ ꯈꯔ ꯁꯥꯎꯅꯤꯡꯉꯛꯏ꯫ "ꯌꯥꯔꯦꯍꯦ, ꯌꯥꯝ ꯇꯥꯅꯤꯡꯗ꯭ꯔꯦ꯫ ꯃꯃꯥꯟꯅꯕꯤꯒꯤ ꯑꯦꯛꯁꯄꯨ ꯀꯣꯏꯒꯦ, ꯌꯥꯝ ꯄꯛꯇꯦꯀꯣ ꯅꯣꯏ꯫" "ꯍꯦ, ꯁꯨꯝ ꯂꯛꯅꯕꯅꯤ꯫ ꯔꯤꯀꯦꯁꯀ ꯑꯩꯒ ꯀꯃꯥꯏ ꯇꯣꯛꯅꯗꯣꯏꯅꯣ?" ꯁꯥꯟꯅꯔꯤꯕ ꯋꯥꯔꯤꯗꯨꯗ ꯃꯔꯝ ꯑꯣꯏꯔꯒ ꯑꯦꯛꯁꯁꯤ ꯀꯅꯥꯅꯣ ꯈꯪꯅꯤꯡꯕꯅ ꯂꯩꯁꯥꯕꯤ ꯃꯆꯥꯁꯤꯡꯗꯨꯗ ꯑꯣꯟꯁꯤꯜꯂꯒ ꯌꯦꯡꯂꯨꯏ꯫ ꯁꯨꯔꯨꯒꯁꯨ ꯍꯦꯛ ꯃꯤꯠꯆꯥꯟꯅꯔꯨꯏ꯫ ꯁꯠ ꯃꯤꯠꯌꯦꯡ ꯊꯩꯔꯒ ꯑꯃꯨꯛ ꯆꯞ ꯂꯦꯞꯈ꯭ꯔꯦ꯫ ꯁꯨꯔꯨꯁꯨ ꯃꯃꯥꯟꯅꯕꯤꯁꯤꯡꯗꯨꯗ ꯑꯣꯟꯁꯤꯜꯂꯒ ꯋꯥꯔꯤ ꯃꯈꯥ ꯆꯠꯊꯩ꯫ "ꯃꯥꯅ ꯋꯥꯍꯩ ꯑꯃ ꯍꯥꯏꯔꯛꯂꯗꯤ ꯑꯩꯁꯨ ꯃꯇꯝ ꯈꯔꯗꯤ ꯍꯥꯏꯗꯅ ꯈꯟꯕꯅꯤ꯫ ꯃꯥꯅ ꯀꯩꯝ ꯍꯥꯏꯔꯛꯇ꯭ꯔꯗꯤ ꯑꯣꯟꯁꯤꯟꯅꯕꯤꯔꯣꯏ꯫ ꯑꯦ, ꯅꯪꯒꯤꯗꯤ ꯗꯤꯗꯥ ꯑꯃꯗꯨꯅ ꯀꯃꯥꯏꯅ ꯇꯧꯕ?" ꯁꯨꯔꯨꯅ, "ꯑꯗꯨꯗꯤ ꯌꯨꯝꯒꯤ ꯏꯃꯥꯍꯣꯏꯅ ꯌꯥꯕꯗꯨꯗ ꯇꯧꯔꯤꯅꯤ꯫ ꯑꯩꯅ ꯀꯌꯥ ꯈꯣꯏꯗꯥꯕ ꯑꯣꯏꯗꯦꯗ꯫ ꯈꯔ ꯅꯨꯡꯁꯤꯅꯔꯁꯨ ꯍꯦꯛꯇ ꯕꯤꯠ ꯂꯩꯔꯛꯇꯤꯌꯦ꯫ ꯗꯥ ꯖꯣꯔꯖꯅ ꯍꯦꯜꯂꯦ ꯅꯨꯡꯁꯤꯕ꯫ ꯀꯩꯅꯣ, ꯃꯤ ꯐꯥꯔꯁ ꯂꯞꯅꯤ꯫ ꯃꯥꯅ ꯒ꯭ꯌꯥꯟ ꯇꯥꯔꯗꯤ ꯑꯩ ꯃꯥꯒ ꯍꯟꯖꯤꯟꯅꯒꯦꯅ ꯈꯜꯂꯦ꯫" "ꯍꯩꯁ, ꯃꯁꯤ ꯃꯇꯥ ꯑꯃꯅꯤꯀꯣ꯫ ꯋꯥꯀꯤꯡ ꯆꯠꯄꯗ ꯊꯦꯡꯅꯕꯗꯅ ꯍꯩꯅꯗꯦ ꯍꯥꯏ, ꯑꯗꯨꯒ ꯍꯧꯖꯤꯛꯅ ꯑꯃꯨꯛ ꯀꯩ ꯅꯤꯡꯁꯤꯡꯉꯛꯏꯅꯣꯕ?" "ꯈꯪꯗꯤꯌꯦ, ꯁꯨꯝ ꯆꯤꯟꯗ ꯍꯩꯅꯗꯦ ꯍꯥꯏꯔꯁꯨ ꯍꯧꯖꯤꯛꯇꯤ ꯃꯥꯕꯨ ꯁꯨꯝ ꯁꯨꯝ ꯈꯟꯕ ꯍꯦꯟꯖꯤꯜꯂꯛꯏ꯫" ꯁꯥꯟꯅꯔꯤꯕ ꯋꯥꯔꯤꯗꯨꯗ ꯑꯃꯨꯛꯁꯨ ꯈꯝꯕꯜꯂꯛꯂꯦ꯫ ꯅꯨꯄꯥꯗꯨꯅ ꯂꯨꯍꯣꯡꯕ ꯂꯥꯛꯄ ꯑꯃꯗꯤ ꯅꯤꯡꯊꯤꯅ ꯃꯁꯥ ꯅꯥꯟꯅ ꯂꯥꯛꯄꯗꯨꯁꯨ ꯃꯤꯀꯨꯞꯁꯤꯗꯗꯤ ꯀꯔꯤꯒꯤ ꯐꯖꯔꯒ ꯂꯥꯛꯏꯅꯣ ꯀꯥꯏꯅ ꯊꯤꯅꯒ ꯉꯥꯡꯅꯤꯡꯕꯒꯤ ꯃꯇꯥꯡ ꯌꯧꯔꯕꯅꯤ꯫ ꯇꯥꯝꯅꯥꯅ, "ꯑꯉꯥꯡꯅꯤ ꯀꯥꯏꯅ ꯏꯈꯠ ꯍꯦꯛ ꯈꯠꯂꯗꯅ ꯐꯖꯕ ꯎꯕ ꯌꯥꯗꯦꯅꯦ꯫ ꯑꯩꯒꯤ ꯃꯆꯤꯡ ꯃꯇꯥꯁꯤꯒ ꯃꯁꯝꯁꯦ ꯂꯥꯛ ꯂꯥꯛꯇꯅ ꯐꯣꯏꯔꯨꯅꯤꯁꯦ꯫" ꯑꯔꯥꯡꯐꯝ ꯑꯍꯜꯗꯨꯅ ꯐꯣꯇꯣ ꯀꯥꯞꯄ ꯊꯨꯖꯤꯟꯅꯕ ꯍꯥꯏꯔꯛꯄꯗ ꯂꯩꯁꯥꯕꯤ ꯑꯈꯠꯄꯤꯁꯤꯡꯗꯨꯁꯨ ꯐꯤꯡꯅ ꯐꯤꯡꯅ ꯆꯦꯟꯁꯤꯟꯅꯔꯒ ꯐꯣꯇꯣ ꯀꯥꯞꯂꯝꯃꯤ꯫ ꯇꯥꯝꯅꯥꯁꯨ ꯃꯄꯥ ꯀꯧꯔꯨꯔꯒ ꯃꯄꯥ ꯃꯆꯥ ꯄꯨꯟꯅ ꯀꯥꯞꯃꯤꯟꯅꯩ꯫ ꯑꯗꯒꯤ ꯑꯃꯨꯛ ꯖꯣꯏꯗꯤ ꯑꯍꯜ ꯐꯝꯐꯝꯂꯣꯝꯗ ꯊꯣꯛꯈ꯭ꯔꯦ꯫ ꯑꯗꯨꯒ ꯂꯩꯁꯥꯕꯤꯁꯤꯡꯗꯨꯒ ꯂꯩꯁꯥꯕꯤꯅ ꯐꯝꯅꯕ ꯊꯥꯔꯤꯕ ꯁꯪꯒꯣꯏꯔꯣꯝꯗ ꯐꯝꯂꯝꯃꯤ꯫ ꯉꯁꯥꯏꯒꯤ ꯅꯨꯄꯤ ꯃꯆꯥ ꯑꯍꯨꯝꯗꯨꯁꯨ ꯋꯥꯔꯤ ꯃꯈꯥ ꯂꯦꯞꯇꯦ꯫ "ꯁꯨꯔꯣ, ꯍꯣꯔꯦꯟ ꯂꯨꯍꯣꯡ ꯂꯣꯏꯔꯛꯄꯗ ꯁꯣꯝꯗ ꯕꯣꯔ ꯃꯃꯥꯟꯅꯕ ꯆꯪꯉꯛꯅꯤꯗꯅ, ꯑꯗꯨꯗ ꯑꯩ ꯅꯩꯔꯛꯀꯦꯕ꯫ ꯅꯕꯥꯅꯤ ꯏꯔꯥꯡ ꯈꯔ ꯍꯧꯍꯧꯋꯣ, ꯇꯧꯅꯍꯧꯋꯣ꯫" ꯁꯨꯔꯨ ꯅꯣꯛꯂꯒ, "ꯌꯥꯏꯅꯦ, ꯅꯛꯁꯤꯟꯅꯅꯕ ꯆꯥꯟꯁ ꯑꯃ ꯐꯪꯗꯧ ꯃꯥꯜꯂꯤ꯫" ꯇꯥꯝꯅꯥꯗꯤ ꯐꯝꯃꯒ ꯂꯩꯕꯗꯨꯐꯥꯎ ꯇꯜꯂꯛꯂꯦ꯫ ꯖꯣꯔꯖ ꯎꯕ꯭ꯔꯥ ꯍꯥꯏꯅ ꯃꯉꯛꯇꯨꯅ ꯀꯣꯏꯂꯩ ꯂꯩꯗꯨꯅ ꯌꯦꯡꯂꯝꯃꯤ꯫ ꯎꯍꯟꯅꯤꯡꯗ꯭ꯔꯤꯕꯅꯤ ꯑꯈꯠꯄꯤ ꯑꯉꯥꯡꯁꯤꯡꯁꯤꯒꯤ ꯃꯃꯥꯡꯗ ꯈꯝꯕꯟꯕꯅ꯫ ꯍꯨꯃꯥꯡ ꯃꯄꯤꯒ ꯀꯥꯡꯈꯩ ꯐꯤꯕꯝꯗ ꯂꯩꯔꯕꯅꯤ꯫ ꯀꯣꯏꯌꯦꯡ ꯌꯦꯡꯕꯗ ꯃꯉꯛ ꯃꯔꯤꯜ ꯆꯠꯂꯦ꯫ ꯂꯥꯞꯅ ꯃꯈ꯭ꯋꯥꯡ ꯃꯦꯠꯂꯒ ꯂꯦꯞꯄꯗꯣ ꯑꯃꯨꯛ ꯎꯔꯛꯂꯦ꯫ ꯃꯥꯅ ꯍꯦꯛ ꯌꯦꯡꯂꯨꯕꯗ ꯃꯈꯨꯠ ꯈꯠꯇꯨꯅ ꯀꯧꯔꯛꯄꯗꯨꯗ ꯅꯥꯀꯟꯗ ꯐꯝꯂꯤꯕ ꯅꯨꯄꯤ ꯃꯆꯥ ꯑꯍꯨꯝꯗꯨꯗꯔ ꯍꯥꯏꯅ ꯏ ꯌꯥꯝ ꯀꯥꯅ ꯃꯃꯤꯠ ꯂꯪꯊꯣꯛꯂꯒ ꯌꯦꯡꯁꯤꯜꯂꯝꯃꯤ꯫ ꯃꯈꯨꯠ ꯈꯠꯂꯒ ꯀꯧꯔꯒ ꯃꯃꯤꯠ ꯂꯪꯊꯣꯛꯂꯛꯄꯗꯨꯗ ꯖꯣꯁꯇꯨ ꯀꯣꯜ ꯑꯃꯨꯛ ꯇꯧꯁꯤꯜꯂꯛꯂꯝꯃꯤ꯫ ꯂꯥꯞꯅ ꯇꯥꯝꯅꯥꯅ ꯐꯣꯟ ꯄꯥꯏꯈꯠꯄꯗꯨꯁꯨ ꯎꯏ꯫ ꯄꯥꯏꯈꯠꯄꯒ ꯑꯁꯨꯝꯅ ꯍꯥꯏꯔꯛꯂꯦ꯫ "ꯑꯝꯇ ꯊꯣꯔꯛꯑꯣꯅ ꯍꯥꯏꯔꯒ ꯗꯨꯔꯒꯥ ꯁꯥꯔꯛꯏꯗꯨꯅ ꯀꯩꯒꯤ?" "ꯇꯥꯗ꯭ꯔꯦ ꯏꯁꯩ ꯁꯛꯄꯩ ꯃꯈꯣꯜꯁꯤꯅ꯫" ꯖꯣꯁꯁꯨ ꯇꯥꯗꯦ ꯍꯥꯏꯗꯨꯗ ꯀꯣꯜ ꯑꯣꯏꯅ ꯇꯧꯁꯤꯜꯂꯛꯄꯗꯣ ꯊꯝꯈ꯭ꯔꯒ ꯇꯦꯛꯁ ꯑꯣꯏꯅ ꯊꯥꯖꯤꯜꯂꯛꯂꯝꯃꯤ꯫ "ꯊꯣꯛꯂꯛꯑꯣ꯫" ꯇꯥꯝꯅꯥꯁꯨ ꯍꯧꯒꯠꯂꯒ ꯊꯣꯔꯛꯂꯦ꯫ ꯊꯣꯛꯂꯛꯄꯗ ꯂꯩꯔꯝꯗ꯭ꯔꯦ꯫ ꯀꯔꯣꯝ ꯆꯠꯈ꯭ꯔꯕꯅꯣ ꯈꯟꯅ ꯀꯣꯏꯂꯩ ꯂꯩꯗꯨꯅ ꯌꯦꯡꯂꯤꯉꯩ, ꯅꯥꯀꯟꯗꯒꯤ ꯁꯠ ꯂꯥꯎꯅ ꯌꯥꯝꯅ ꯊꯨꯅ ꯇꯥꯏꯅꯤ ꯔꯣꯁ ꯑꯉꯧꯕ ꯃꯆꯨꯗ ꯑꯍꯨꯝ ꯐꯥꯡꯕ ꯑꯃꯈꯛ ꯑꯣꯏ ꯊꯪꯕ ꯅꯥꯞꯄꯗ ꯌꯦꯞꯁꯤꯜꯂꯛꯂꯦ꯫ ꯌꯥꯝ ꯊꯨꯅꯅꯤ, ꯀꯅꯥꯃꯠꯇꯅꯒ ꯎꯍꯧꯕ ꯌꯦꯡꯕ ꯅꯪꯍꯧꯔꯝꯃꯣꯏ꯫ ꯏꯈꯪ ꯈꯪꯅ ꯅꯨꯄꯥꯁꯤꯗ ꯌꯦꯡꯁꯤꯜꯂꯛꯏ꯫ ꯖꯣꯁꯁꯨ ꯈꯔ ꯆꯠꯊꯣꯛꯂꯒ ꯋꯥꯈꯜ ꯈꯟꯅ ꯃꯨꯟꯅ ꯌꯦꯡꯕ ꯁꯥꯔꯒ ꯈꯗꯥꯡꯗ ꯈꯨꯗꯣꯝꯕꯤꯒ ꯈꯨꯕꯤꯒꯅ ꯉꯥꯛꯂꯒ ꯅꯥꯝ ꯑꯃꯅ ꯁꯦꯒꯥꯗ ꯌꯦꯞꯁꯤꯟꯅ ꯍꯥꯏꯔꯛꯏ, "ꯁꯤ ꯑꯣꯏꯔꯗꯤ ꯄꯔꯐꯦꯛ ꯑꯣꯏꯔꯦ, ꯑꯃꯠꯇ ꯋꯥꯠꯇ꯭ꯔꯦ ꯃꯦꯗꯥꯝ꯫ ꯉꯁꯤꯗꯤ ꯃꯦꯗꯥꯝꯅ ꯅꯩꯈ꯭ꯔꯦꯅꯦ꯫ ꯃꯤꯠ ꯂꯩꯀꯥꯏ ꯀꯣꯏꯔꯒ ꯀꯣꯏꯌꯦꯡ ꯌꯦꯡꯕꯅꯦ, ꯃꯦꯗꯥꯝꯅ ꯍꯦꯟꯈ꯭ꯔꯦꯕ꯫ ꯑꯋꯥꯠꯄ ꯑꯃꯒ ꯂꯩꯔꯦ, ꯅꯥꯆꯣꯝꯁꯦ ꯅꯠꯇꯕ꯫" ꯋꯥꯠꯂꯤꯕꯁꯤ ꯊꯨꯅ ꯃꯦꯟꯁꯤꯟꯅꯤꯡꯕꯒꯨꯝ ꯌꯥꯝꯅ ꯈꯪꯅꯤꯡꯂꯛꯏ꯫ ꯑꯗꯨꯕꯨ ꯃꯈꯣꯜ ꯊꯣꯛꯅ ꯀꯔꯤꯅꯣ ꯍꯪꯕꯗꯤ ꯏꯀꯥꯏꯕꯒꯨꯝ ꯉꯝꯗ꯭ꯔꯦ꯫ ꯉꯝꯗ꯭ꯔꯁꯨ ꯃꯇꯧꯅꯗꯤ ꯎꯠꯂꯤ꯫ ꯎꯠꯂꯛꯂꯤꯕ ꯃꯇꯧꯁꯤ ꯈꯪꯕꯒꯨꯝ ꯅꯨꯄꯥꯁꯤꯅ ꯏꯪꯅ ꯍꯥꯏꯔꯛꯏ, "ꯃꯤꯅꯣꯛ, ꯃꯤꯅꯣꯛ ꯋꯥꯠꯂꯦ꯫ ꯃꯦꯗꯥꯝ ꯅꯥꯟꯅ ꯀꯦꯔꯒ ꯁꯨꯒꯠꯂ ꯂꯩꯔꯗꯤ ꯐꯖꯗꯤ, ꯈꯤꯇꯪ ꯃꯣꯃꯣꯟ ꯇꯧꯔꯒ ꯂꯩꯌꯨ꯫"